ꯃꯌꯥꯝ ꯉꯁꯤꯗꯤ ꯋꯥꯔꯤ ꯑꯃ ꯁꯨꯝ ꯂꯤꯒꯦꯕꯀꯣ. ꯋꯥꯔꯤꯁꯦ ꯀꯔꯤꯒꯤꯅꯣ ꯍꯥꯏ ꯀꯥꯟꯗ ꯑꯩꯈꯣꯏꯒꯤ ꯏꯅꯥꯛ ꯈꯨꯟꯕ ꯃꯤꯁꯤꯡꯁꯤꯅ ꯃꯤꯉꯣꯟꯗ ꯃꯇꯦꯡ ꯄꯥꯡꯕꯁꯦ ꯑꯩꯈꯣꯏ ꯊꯃꯣꯏ ꯁꯦꯡꯅ ꯀꯌꯥ ꯄꯥꯡꯕ ꯑꯣꯏꯒꯟꯗꯦꯕ. ꯑꯗꯨꯒꯤ ꯃꯔꯝꯗ ꯍꯥꯏꯐꯦꯠ ꯁꯨꯝ ꯋꯥꯔꯤ ꯑꯃ ꯂꯤꯒꯦꯕꯀꯣ. ꯃꯌꯥꯝꯒꯤ ꯋꯥꯈꯜꯂꯣꯟꯁꯦ ꯍꯣꯔꯦꯟ ꯂꯣꯏꯔꯛꯄꯩꯗꯨꯗ ꯀꯃꯦꯟ ꯕꯣꯛꯁꯇ ꯑꯗꯨꯝ ꯏꯕꯤꯔꯝꯃꯣꯕ. ꯑꯩꯒꯤ ꯋꯥꯈꯜꯗ ꯐꯥꯎꯕꯗꯣ ꯍꯥꯟꯅ ꯃꯌꯥꯝꯗ ꯁꯦꯌꯔ ꯇꯧꯖꯒꯦꯕꯀꯣ. 80% ꯑꯩꯈꯣꯏꯒꯤ ꯏꯅꯥꯛ ꯈꯨꯟꯕ ꯃꯤꯁꯤꯡꯁꯤꯅ ꯃꯤꯉꯣꯟꯗ ꯄꯥꯡꯂꯤꯕ ꯃꯇꯦꯡꯁꯦ ꯃꯊꯃꯣꯏꯗ ꯌꯥꯝ ꯁꯦꯡꯅ ꯍꯥꯏꯗꯤ ꯄꯨꯛꯆꯦꯜ ꯁꯦꯡꯅ ꯃꯇꯦꯡ ꯄꯥꯡꯕꯁꯦ ꯀꯌꯥ ꯑꯣꯏꯒꯟꯗꯦꯕꯀꯣ. ꯃꯔꯝꯗꯤ ꯀꯩꯒꯤꯅꯣ ꯍꯥꯏꯀꯥꯟꯗ ꯃꯈꯣꯏꯅ ꯄꯥꯡꯂꯤꯕ ꯃꯇꯦꯡꯗꯨꯒꯤ ꯀꯔꯤꯒꯨꯝꯕ ꯃꯈꯣꯏꯗꯁꯨ ꯑꯃꯨꯛ ꯍꯦꯟꯅ ꯀꯥꯟꯅꯅꯕ ꯍꯥꯏꯕꯒꯤ ꯋꯥꯈꯜꯂꯣꯟꯗ ꯃꯤꯉꯣꯟꯗ ꯃꯇꯦꯡ ꯄꯥꯡꯕꯅ ꯑꯌꯥꯝꯕ ꯑꯣꯏꯒꯜꯂꯦꯕ. ꯍꯥꯏꯕꯗꯤ ꯑꯦꯛꯖꯥꯝꯄꯜ ꯑꯣꯏꯅ ꯍꯥꯏꯔꯕꯗ ꯑꯩꯈꯣꯏꯒꯤ ꯃꯥꯅ ꯃꯤꯉꯣꯟꯗ ꯃꯇꯦꯡ ꯑꯃ ꯄꯥꯡꯉꯦ ꯈꯜꯂꯁꯦꯕ. ꯄꯥꯡꯉꯤꯕ ꯃꯇꯦꯡꯗꯨꯒꯤ ꯃꯔꯨꯝꯗ ꯍꯥꯏꯇꯥꯔꯦ ꯃꯥꯒꯤ ꯄꯣꯄꯨꯂꯔꯤꯇꯤ ꯍꯦꯟꯒꯠꯅꯕ ꯍꯣꯠꯅꯕ, ꯍꯥꯏꯗꯤ ꯃꯥꯒꯤ ꯃꯤꯡꯁꯦ ꯍꯦꯟꯅ ꯃꯌꯥꯝꯅ ꯈꯪꯍꯟꯅꯕ ꯍꯣꯠꯅꯕ ꯍꯥꯏꯇꯥꯔꯦ. ꯑꯗꯨꯝꯕ ꯑꯣꯏꯅ ꯑꯗꯨꯒ ꯑꯅꯤꯁꯨꯕ ꯄꯣꯏꯟꯠꯇ ꯍꯥꯏꯕꯗꯤ ꯃꯈꯣꯏꯅ ꯃꯇꯦꯡ ꯄꯥꯡꯂꯨꯔꯤꯕ ꯃꯌꯥꯝꯗꯣ ꯃꯌꯥꯝꯗꯕꯨ ꯑꯣꯏꯔꯣ ꯅꯠꯇ꯭ꯔꯒꯅ XYZ ꯏꯟꯗꯤꯕꯤꯖꯨꯋꯦꯜ ꯑꯃꯗꯕꯨ ꯑꯣꯏꯔꯣ ꯃꯈꯣꯏꯁꯤꯡꯗꯨꯕꯨ ꯃꯈꯣꯏꯅ ꯈꯨꯠꯕꯥꯛꯅꯨꯡꯗ ꯊꯝꯅꯕ ꯍꯣꯠꯅꯔꯒ ꯃꯈꯣꯏꯒꯤ ꯁꯤꯖꯤꯟꯅꯅꯤꯡꯕ ꯃꯑꯣꯡꯗ ꯁꯤꯖꯤꯟꯅꯕ ꯍꯣꯠꯅꯕ, ꯁꯤꯒꯨꯝꯕꯁꯤ ꯌꯥꯝ ꯇꯣꯏꯅ ꯊꯣꯛꯑꯦꯕꯀꯣ. ꯍꯥꯏꯕꯗꯤ ꯏꯅꯥꯛ ꯈꯨꯟꯕ ꯃꯤꯁꯤꯡꯁꯤꯅ ꯃꯤꯉꯣꯟꯗ ꯃꯇꯦꯡ ꯄꯥꯡꯂꯨꯔꯕ ꯃꯇꯨꯡꯗ ꯍꯥꯏꯕꯗꯤ ꯂꯥꯏꯔꯕ ꯄ꯭ꯔꯖꯥꯁꯤꯡꯁꯤꯅ ꯃꯈꯣꯏꯗꯒꯤ ꯃꯇꯦꯡ ꯂꯧꯔꯨꯕ ꯀꯧꯕꯅꯤꯅ ꯃꯈꯣꯏꯅ ꯁꯤ ꯇꯧꯁꯤ ꯍꯥꯏꯕ ꯀꯥꯟꯗ ꯆꯨꯝꯒꯦꯔꯥ ꯂꯥꯟꯒꯦꯔꯥ ꯂꯤꯊꯣꯛꯄ ꯉꯝꯗꯕꯒꯤ ꯃꯇꯥꯡ ꯑꯃ ꯑꯗꯨꯝ ꯂꯩꯕꯀꯣ ꯍꯧꯖꯤꯛꯀꯥꯟꯁꯦ. ꯍꯥꯏꯗꯤ ꯃꯅꯤꯄꯨꯔꯗ ꯇꯧꯅꯔꯤꯕꯁꯨ ꯑꯇꯣꯞꯄ ꯂꯝꯒꯤꯗꯤ ꯑꯩꯅ ꯊꯣꯏꯗꯣꯛꯄ ꯈꯪꯗ꯭ꯔꯦꯕꯀꯣ. ꯑꯩꯈꯣꯏ ꯍꯧꯖꯤꯛ ꯁꯣꯁꯥꯏꯇꯤꯁꯤꯗ ꯆꯠꯅꯔꯤꯕ ꯍꯥꯏꯇꯥꯔꯦ ꯃꯑꯣꯡ ꯃꯇꯧꯁꯤꯕꯨ ꯁꯤꯒꯨꯝꯕꯁꯦ ꯃꯌꯥꯝ ꯊꯦꯡꯅꯩ. ꯑꯗꯨꯒ ꯅꯥꯀꯟ ꯑꯃꯔꯣꯝꯗ ꯑꯩꯈꯣꯏꯒꯤ ꯂꯥꯏꯔꯕ ꯃꯤꯁꯤꯡꯁꯤꯅ ꯍꯥꯏꯗꯤ ꯃꯤꯉꯣꯟꯗ ꯃꯇꯦꯡ ꯄꯥꯡꯕꯁꯦ ꯊꯃꯣꯏ ꯁꯦꯡꯅ ꯄꯥꯡꯕ ꯑꯣꯏꯒꯜꯂꯦꯕ. ꯃꯔꯝꯗꯤ ꯀꯩꯒꯤꯅꯣ ꯍꯥꯏꯀꯥꯟꯗ ꯃꯥꯒꯤꯁꯨ ꯑꯋꯥꯠꯄ ꯂꯩꯅ ꯍꯥꯏꯇꯥꯔꯦ. ꯃꯥꯒꯤ ꯑꯋꯥꯠꯄ ꯂꯩꯔꯁꯨ ꯃꯤꯒꯤ ꯑꯋꯥꯠꯄꯗꯨꯗ ꯃꯇꯦꯡ ꯄꯥꯡꯕ ꯉꯝꯕ ꯍꯥꯏꯁꯦ ꯃꯥꯒꯤ ꯊꯃꯣꯏꯗꯨꯗ ꯀꯠꯊꯣꯛꯄ ꯉꯝꯕꯒꯤ ꯍꯥꯏꯕꯗꯤ ꯑꯗꯨꯒꯨꯝꯕ ꯒꯨꯟ ꯑꯃ ꯌꯥꯎꯗꯅ ꯇꯧꯔꯤꯅꯦꯕ. ꯀꯠꯊꯣꯛꯄ ꯉꯝꯕ ꯍꯥꯏꯁꯦ ꯊꯃꯣꯏ ꯁꯦꯡꯗꯕ ꯃꯤꯅꯗꯤ ꯃꯁꯤꯒꯤ ꯒꯨꯟꯁꯦ ꯆꯦꯟꯕ ꯑꯗꯨꯝ ꯋꯥꯒꯅꯦꯕꯀꯣ. ꯑꯗꯨꯒ ꯍꯣꯏ ꯂꯥꯏꯔꯕꯁꯤꯡꯒꯤ ꯃꯔꯛꯇꯁꯨ ꯃꯁꯥꯒꯤꯇ ꯈꯟꯕ ꯍꯥꯏꯗꯤ ꯃꯁꯥꯒꯤ ꯑꯣꯏꯖꯕ ꯈꯛꯇ ꯊꯤꯕ ꯃꯤ ꯈꯔꯗꯤ ꯑꯗꯨꯝ ꯌꯥꯎꯗꯕꯗꯤ ꯅꯠꯇꯦꯕꯀꯣ. ꯃꯈꯣꯏꯁꯤꯡ ꯑꯗꯨꯁꯨ ꯑꯗꯨꯝ ꯂꯩꯗꯤ ꯂꯩ ꯍꯥꯏꯕ ꯇꯥꯔꯦ. ꯑꯗꯨꯒ ꯁꯨꯝ ꯖꯦꯅꯔꯦꯜ ꯑꯣꯏꯅ ꯌꯦꯡꯉꯛꯄ ꯃꯇꯝꯗꯗꯤ ꯑꯩꯈꯣꯏꯒꯤ ꯂꯥꯏꯔꯕ ꯃꯁꯦꯟꯅ ꯄꯥꯡꯅꯕ ꯃꯇꯦꯡꯁꯤꯅ ꯍꯦꯟꯅ ꯊꯃꯣꯏ ꯁꯦꯡꯅ ꯄꯥꯡꯅꯕꯒꯤ ꯃꯃꯤ ꯑꯃꯗꯤ ꯑꯗꯨꯝ ꯇꯥꯏꯕꯀꯣ ꯍꯧꯖꯤꯛꯁꯦ ꯑꯩꯒꯤ ꯋꯥꯈꯜꯂꯣꯟꯗ ꯍꯥꯏꯇꯥꯔꯦ. ꯑꯗꯣ ꯃꯌꯥꯝꯒꯤꯗꯤ ꯀꯔꯝꯕꯅ ꯍꯦꯟꯅ ꯄꯨꯛꯆꯦꯜ ꯁꯦꯡꯅ ꯄꯥꯡꯅꯕ ꯎꯒꯦ ꯍꯥꯏꯕꯗꯨꯗꯤ ꯃꯌꯥꯝꯒꯤ ꯃꯣꯠ ꯐꯣꯡꯗꯣꯛꯄꯤꯔꯝꯃꯨꯀꯣ. ꯑꯗꯨꯒ ꯃꯇꯦꯡ ꯆꯥꯎꯅ ꯄꯥꯡꯕ ꯉꯝꯕ ꯉꯝꯗꯕ ꯍꯥꯏꯗꯤ ꯆꯥꯎꯅ ꯄꯥꯡꯕ ꯄꯤꯛꯅ ꯄꯥꯡꯕ ꯁꯤꯒꯤ ꯃꯇꯥꯡꯗꯗꯤ ꯃꯌꯥꯝꯅ ꯍꯦꯟꯅ ꯈꯪꯕꯤꯔꯝꯃꯅꯤ. ꯑꯩꯈꯣꯏꯒꯤ ꯄꯩꯁꯥ ꯅꯨꯡꯁꯥ ꯄꯥꯏꯕ ꯏꯅꯥꯛ ꯈꯨꯟꯕ ꯃꯤꯁꯤꯡꯁꯤꯅ ꯌꯥꯝ ꯍꯦꯟꯅ ꯆꯥꯎꯅ ꯃꯇꯦꯡ ꯄꯥꯡꯕꯗꯤ ꯉꯝꯃꯦꯕꯀꯣ ꯂꯥꯏꯔꯕ ꯑꯩꯈꯣꯏꯗꯒꯤ ꯍꯥꯏꯇꯥꯔꯦ. ꯑꯗꯨꯕꯨ ꯃꯈꯣꯏꯅ ꯍꯦꯟꯅ ꯆꯥꯎꯅ ꯄꯥꯡꯂꯤꯕꯁꯤꯒꯤ ꯃꯔꯝꯗꯤ ꯉꯁꯥꯏ ꯑꯩꯅ ꯍꯥꯏꯖꯈꯤꯕ ꯃꯃꯥꯡꯒꯤ ꯄꯣꯏꯟꯠꯁꯤꯡꯗꯣ ꯑꯗꯨꯅ ꯃꯔꯝ ꯑꯣꯏꯔꯤꯅꯦꯕ. ꯍꯥꯏꯗꯤ ꯃꯈꯣꯏꯅ ꯄꯥꯡꯂꯤꯕꯗꯨ ꯐ꯭ꯔꯤꯗ ꯄꯥꯡꯕ ꯅꯠꯇꯦꯕ, ꯋꯥꯈꯜꯂꯣꯟ ꯑꯃꯗ ꯄꯥꯡꯉꯤꯕꯅꯦꯕ. ꯍꯥꯏꯗꯤ ꯏꯟ ꯔꯤꯇꯔꯟꯗ ꯃꯈꯣꯏꯗ ꯍꯦꯟꯅ ꯀꯥꯟꯅꯕ ꯃꯑꯣꯡ ꯑꯃꯗ ꯂꯥꯛꯅꯕ ꯍꯥꯏꯇꯥꯔꯦ. ꯑꯗꯨꯃꯥꯏꯅ ꯄꯥꯡꯂꯤꯕ ꯃꯇꯦꯡꯅ ꯑꯌꯥꯝꯕ ꯑꯣꯏꯒꯜꯂꯦꯕ ꯑꯩꯈꯣꯏ ꯏꯅꯥꯛ ꯈꯨꯟꯕ ꯃꯤꯁꯤꯡꯅ ꯄꯥꯡꯂꯤꯕ ꯃꯇꯦꯡꯁꯦ. ꯂꯣꯏꯁꯤꯜꯂꯛꯄꯗ ꯃꯌꯥꯝꯗ ꯋꯥꯍꯪ ꯑꯃꯇ ꯍꯪꯒꯦꯕꯀꯣ. ꯍꯥꯏꯕꯗꯤ ꯃꯌꯥꯝꯒꯤ ꯄꯥꯎꯈꯨꯝꯗꯣ ꯀꯃꯦꯟ ꯕꯣꯛꯁꯇ ꯑꯗꯨꯝ ꯏꯕꯤꯔꯝꯃꯣꯕ. ꯑꯩꯈꯣꯏꯅ ꯄꯥꯡꯂꯨꯔꯤꯕ ꯃꯇꯦꯡꯁꯤꯒꯤ ꯍꯥꯏꯕꯗꯤ ꯂꯃꯟ ꯍꯥꯏꯇꯥꯔꯦ ꯃꯁꯤ ꯊꯧꯕꯁꯦ ꯆꯨꯝꯕ꯭ꯔꯥ ꯅꯠꯇ꯭ꯔꯒꯅ ꯂꯥꯟꯕ꯭ꯔꯥ ꯍꯥꯏꯕꯗꯣ ꯃꯌꯥꯝꯒꯤ ꯃꯣꯠꯇꯣ ꯀꯃꯦꯟ ꯕꯣꯛꯁꯇ ꯏꯕꯤꯔꯝꯃꯣꯕꯀꯣ. ꯑꯩꯒꯤ ꯑꯣꯏꯅꯗꯤ ꯃꯁꯤ ꯆꯨꯝꯗꯦ ꯍꯥꯏꯅ ꯈꯜꯂꯦꯕꯀꯣ. ꯍꯥꯏꯕꯗꯤ ꯑꯩꯈꯣꯏꯅ ꯃꯤꯉꯣꯟꯗ ꯄꯥꯡꯂꯨꯔꯤꯕ ꯃꯇꯦꯡꯗꯣ ꯑꯗꯨꯒꯤ ꯂꯃꯟꯗꯣ ꯑꯃꯨꯛ ꯁꯤꯡꯉꯛꯎ ꯍꯥꯏꯗꯅ ꯊꯧꯗꯣꯏ ꯑꯣꯏꯔꯗꯤ ꯃꯇꯦꯡ ꯄꯥꯡꯗꯕꯅ ꯍꯦꯟꯅ ꯐꯩ ꯍꯥꯏꯅ ꯈꯜꯂꯦꯕꯀꯣ ꯑꯩ ꯋꯥꯈꯜꯗꯗ. ꯑꯗꯣ ꯃꯌꯥꯝꯒꯤꯁꯨ ꯃꯣꯠ ꯑꯝꯇꯪ ꯐꯣꯡꯗꯣꯛꯄꯤꯔꯝꯃꯣ ꯀꯃꯦꯟ ꯕꯣꯛꯁꯇ ꯑꯗꯨꯝ ꯏꯕꯤꯔꯝꯃꯣ ꯃꯌꯥꯝꯒꯤ. ꯁꯤꯅꯤ ꯃꯌꯥꯝ ꯉꯁꯤꯒꯤ ꯋꯥꯔꯤꯁꯦ. ꯑꯗꯣ ꯁꯨꯃꯥꯏꯅ ꯇꯧꯗꯅ ꯉꯁꯤꯒꯤ ꯚꯤꯗꯤꯑꯣꯁꯦ ꯁ꯭ꯋꯥꯏꯗ ꯂꯣꯏꯁꯤꯜꯂꯒꯦ. ꯑꯗꯣ ꯆꯦꯅꯦꯜꯁꯦ ꯑꯍꯥꯟꯕ ꯊꯦꯡꯅꯕꯤꯕ ꯑꯣꯏꯔꯗꯤ ꯂꯥꯏꯛ ꯁꯕꯁꯀ꯭ꯔꯥꯏꯕ ꯇꯧꯁꯤꯟꯕꯤꯔꯝꯃꯣ. ꯑꯗꯨꯒ ꯃꯌꯥꯝ ꯄꯨꯟꯅ ꯃꯊꯪꯒꯤ ꯚꯤꯗꯤꯑꯣ ꯑꯃꯨꯛ ꯉꯥꯏꯃꯤꯟꯅꯔꯁꯤ.